ꯍꯦꯜꯂꯣ ꯃꯌꯥꯝ, ꯃꯌꯥꯝ ꯄꯨꯝꯅꯃꯛ ꯑꯩꯒꯤ ꯅ꯭ꯌꯨ ꯕ꯭ꯂꯣꯛꯇ ꯇꯔꯥꯝꯅ ꯑꯣꯛꯆꯔꯤ꯫ ꯑꯗꯣ ꯃꯌꯥꯝ, ꯉꯁꯤꯁꯦ ꯑꯩꯈꯣꯏ ꯈ꯭ꯔꯤꯁꯃꯥꯁꯀꯤ ꯄ꯭ꯔꯣꯒ꯭ꯔꯥꯝ ꯌꯥꯎꯔꯨꯒꯦ ꯇꯧꯕꯅꯦ ꯃꯌꯥꯝ꯫ ꯉꯁꯤꯁꯦ ꯈ꯭ꯔꯤꯁꯃꯥꯁ ꯅꯨꯃꯤꯠꯅꯦꯕꯀꯣ꯫ ꯑꯗꯣ ꯍꯦꯄꯤ ꯃꯦꯔꯤ ꯈ꯭ꯔꯤꯁꯃꯥꯁ ꯃꯌꯥꯝ ꯄꯨꯝꯅꯃꯛꯄꯨꯁꯨ꯫ ꯑꯗꯣ ꯃꯌꯥꯝ, ꯑꯩ ꯈ꯭ꯔꯤꯁꯇꯤꯟꯕꯨꯗꯤ ꯅꯠꯆꯗꯦ ꯃꯌꯥꯝ, ꯂꯥꯟꯅ ꯈꯟꯕꯤꯅꯨ꯫ ꯑꯗꯣ ꯃꯌꯥꯝ, ꯍꯧꯖꯤꯛꯁꯦ ꯑꯩꯈꯣꯏ ꯁꯨꯝ ꯉꯥꯏꯍꯥꯛ ꯄ꯭ꯔꯣꯒ꯭ꯔꯥꯝ ꯌꯦꯡꯉꯨꯒꯦ ꯇꯧꯕꯅꯦꯕꯀꯣ, ꯀꯣꯏꯕ ꯑꯣꯏꯅ꯫ ꯑꯗꯣ ꯃꯌꯥꯝ ꯁꯨꯝ ꯃꯈꯥ ꯇꯥꯅ ꯌꯦꯡꯃꯤꯟꯅꯁꯤ, ꯀꯃꯥꯏ ꯀꯃꯥꯏꯅ ꯇꯧꯒꯦ꯫ ꯑꯗꯣ ꯃꯌꯥꯝ, ꯚꯤꯗꯤꯑꯣ ꯁꯨꯝ ꯂꯧꯖꯔꯛꯀꯦ ꯃꯈꯥ ꯇꯥꯅ꯫ ꯃꯌꯥꯝ, ꯍꯧꯖꯤꯛ ꯃꯤꯕꯨꯗꯤ ꯂꯥꯛꯅꯗ꯭ꯔꯤꯑꯕꯀꯣ꯫ ꯑꯗꯣ ꯄ꯭ꯔꯣꯒ꯭ꯔꯥꯝ ꯍꯧꯗꯣꯔꯦ꯫ ꯉꯥꯡꯗꯕ ꯈꯔ ꯂꯩ꯫ ꯑꯗꯨ ꯑꯩꯈꯣꯏ ꯆꯤꯡꯂꯨꯞ ꯆꯤꯌꯥꯔꯃꯦꯟꯅ ꯃꯗꯨ ꯌꯦꯟꯊꯣꯛꯄꯤꯒꯅꯤ, ꯑꯗꯨꯒ ꯃꯗꯨꯗ ꯃꯇꯦꯡ ꯑꯩꯈꯣꯏꯒꯤ ꯆꯤꯡꯂꯨꯞ ꯁꯦꯀ꯭ꯔꯦꯇꯔꯤꯅ ꯃꯇꯦꯡ ꯄꯥꯡꯕꯤꯒꯅꯤ꯫ ꯍꯧꯖꯤꯛ ꯑꯩꯈꯣꯏ ꯁꯦꯀ꯭ꯔꯦꯇꯔꯤ ꯀꯧꯁꯤꯟꯖꯔꯤ꯫ ꯉꯁꯤꯒꯤ ꯋꯥꯔꯤ ꯇꯥꯃꯤꯟꯅꯁꯤ꯫ ꯑꯃꯗꯤ ꯈ꯭ꯔꯤꯁꯇꯥꯟ ꯑꯣꯏꯈ꯭ꯔꯕ ꯃꯤꯁꯤꯡꯒꯤ ꯆꯍꯤ ꯑꯃꯗ ꯑꯃꯨꯛꯇꯪ ꯂꯥꯛꯄ ꯑꯩꯈꯣꯏꯒꯤ ꯊꯧꯔꯝ, ꯈ꯭ꯔꯤꯁꯃꯥꯁ ꯍꯥꯏꯕꯁꯤ ꯉꯁꯤ ꯏꯁꯣꯔꯅ ꯑꯩꯈꯣꯏꯗ ꯄꯤꯅꯕꯤꯔꯦ꯫ ꯆꯍꯤ ꯆꯨꯞꯄꯁꯨ ꯉꯥꯛꯄꯤ ꯁꯦꯟꯕꯤꯔꯦ꯫ ꯍꯥꯏꯔꯤꯕ 2025 ꯑꯁꯤ ꯂꯣꯏꯒꯗꯧꯔꯦ꯫ ꯃꯔꯛ ꯑꯁꯤꯗ ꯃꯄꯨ ꯏꯕꯨꯡꯉꯣꯅ ꯑꯩꯈꯣꯏ ꯈꯨꯗꯤꯡꯃꯛꯄꯨ ꯂꯣꯏꯅꯕꯤꯗꯨꯅ ꯊꯝꯕꯤꯔꯛꯄꯅꯦ ꯍꯥꯏꯕꯁꯦ ꯑꯩꯈꯣꯏ ꯊꯥꯖꯃꯤꯟꯅꯁꯤ꯫ ꯃꯁꯤꯗꯩꯁꯤꯗ ꯑꯩꯈꯣꯏꯒꯤ ꯏꯔꯛꯇ ꯈ꯭ꯔꯤꯁꯇꯥꯟ ꯑꯣꯏꯕ ꯑꯣꯏꯗꯕꯒꯤ ꯋꯥꯐꯝ ꯅꯠꯇꯅ ꯑꯩꯈꯣꯏ ꯈꯨꯗꯤꯡꯃꯛ ꯄꯨꯛꯅꯤꯡꯗ ꯊꯝꯁꯤ, ꯃꯗꯨꯗꯤ ꯏꯁꯣꯔꯅ ꯑꯩꯈꯣꯏꯕꯨ ꯂꯣꯏꯅꯕꯤꯕꯅꯦ꯫ ꯃꯔꯝꯗꯤ ꯄꯣꯛꯄꯒꯤ ꯃꯇꯝꯗꯁꯨ ꯃꯍꯥꯛꯀꯤ ꯆꯍꯤꯅ ꯑꯩꯈꯣꯏ ꯑꯣꯏꯔꯛꯄꯅꯤ, ꯁꯤꯕ ꯃꯇꯝꯗꯁꯨ ꯃꯍꯥꯛꯀꯤ ꯆꯍꯤꯅ ꯑꯩꯈꯣꯏ ꯑꯣꯏꯒꯗꯧꯔꯤꯕꯅꯤ꯫ ꯃꯔꯝ ꯑꯗꯨꯅ ꯑꯩꯈꯣꯏ ꯄꯨꯛꯅꯤꯡꯗ ꯑꯇꯣꯞꯄ ꯁꯦꯔꯥꯟꯅꯕ ꯋꯥꯈꯜ ꯇꯧꯗꯅ, ꯍꯥꯏꯔꯤꯕ ꯉꯁꯤꯒꯤ ꯅꯨꯃꯤꯠ ꯑꯁꯤꯒ ꯃꯔꯤ ꯂꯩꯅꯅ ꯍꯔꯥꯎ ꯇꯌꯥꯝꯕ ꯊꯧꯔꯝ ꯑꯁꯤ ꯄꯥꯡꯊꯣꯛꯃꯤꯟꯅꯅꯕ ꯍꯥꯏꯕꯁꯤ ꯑꯩꯅ ꯑꯍꯥꯟꯕꯃꯛꯇꯗ ꯐꯣꯡꯗꯣꯛꯆꯔꯤ꯫ ꯑꯗꯨꯒ ꯑꯩꯅ ꯕꯥꯔꯇꯣꯟ ꯇꯧꯔꯨꯕ ꯃꯤꯁꯤꯡ ꯑꯌꯥꯝꯕ ꯑꯩꯅ ꯎꯕ ꯐꯪꯉꯤ꯫ ꯌꯥꯝꯅ ꯍꯔꯥꯎꯖꯩ꯫ ꯃꯁꯥꯒꯤ ꯑꯆꯤꯟꯕ ꯀꯥꯏꯊꯣꯛꯇꯨꯅ ꯂꯥꯛꯄꯤꯕꯁꯤ ꯌꯥꯝꯅ ꯍꯔꯥꯎꯖꯩ꯫ ꯑꯩꯅ ꯍꯥꯏꯈꯤꯕ ꯃꯇꯝꯗꯨꯃꯛꯇꯗ 10:30ꯒꯤ ꯃꯅꯨꯡꯗ ꯂꯥꯛꯄꯅꯤ꯫ ꯑꯩꯈꯣꯏꯒꯤ ꯈ꯭ꯔꯤꯁꯇꯤꯌꯥꯟꯒꯤ ꯆꯠꯅꯕꯤꯗ ꯑꯩꯈꯣꯏꯒꯤ ꯈ꯭ꯔꯤꯁꯇ ꯃꯃꯤꯡꯗ ꯁꯂꯥꯝ ꯇꯧꯖꯔꯤ꯫ ꯍꯧꯖꯤꯛꯇꯤ ꯏꯁꯣꯔꯒꯤ ꯋꯥꯍꯩ ꯇꯥꯃꯤꯟꯅꯁꯤ꯫ ꯖꯣꯍꯥꯟ ꯄꯟꯗꯨꯞ 3 ꯄꯗ 16ꯇꯒꯤ ꯇꯥꯃꯤꯟꯅꯁꯤ꯫ ꯃꯔꯝꯗꯤ ꯏꯁꯣꯔꯅ ꯇꯥꯏꯕꯪꯄꯥꯟꯕꯕꯨ ꯑꯁꯨꯛ ꯅꯨꯡꯁꯤꯕꯤꯔꯦ, ꯍꯥꯏꯕꯗꯤ ꯃꯍꯥꯛꯀꯤ ꯑꯃꯠꯇ ꯉꯥꯏꯕ ꯃꯆꯥꯅꯨꯄꯥꯗꯨ ꯄꯤꯕꯤꯔꯦ꯫ ꯑꯗꯨꯅ ꯃꯆꯥꯅꯨꯄꯥꯗꯨꯕꯨ ꯊꯥꯖꯕ ꯃꯤ ꯈꯨꯗꯤꯡꯅ ꯃꯥꯡꯗꯗꯨꯅ ꯂꯣꯝꯕ ꯅꯥꯏꯗꯕ ꯍꯤꯡꯕ ꯐꯪꯅꯅꯕꯅꯤ꯫ ꯃꯔꯝꯗꯤ ꯏꯁꯣꯔꯅ ꯃꯆꯥꯅꯤꯄꯥ ꯑꯗꯨꯕꯨ ꯇꯥꯏꯕꯪꯄꯥꯟꯕꯕꯨ ꯋꯥꯌꯦꯟꯅꯅꯕ ꯇꯥꯏꯕꯪꯄꯥꯟꯗ ꯊꯥꯕꯤꯕ ꯅꯠꯇꯦ, ꯑꯗꯨꯕꯨ ꯊꯃꯣꯏꯒꯤ ꯃꯄꯥꯟꯅ ꯇꯥꯏꯕꯪꯄꯥꯟꯕꯕꯨ ꯀꯟꯕꯤꯅꯅꯕꯅꯤ꯫ ꯋꯥꯊꯣꯛ ꯈꯔ ꯇꯥꯃꯤꯟꯅꯈ꯭ꯔꯕꯁꯨ ꯋꯥꯍꯩ ꯑꯩꯈꯣꯏ ꯈꯨꯗꯤꯡꯃꯛꯀꯤ ꯃꯊꯛꯇ ꯏꯁꯣꯔꯅ ꯂꯧꯍꯧꯗꯅ ꯕꯣꯔ ꯄꯤꯔꯛꯄ ꯑꯣꯏꯁꯅꯨ꯫ ꯏꯁꯣꯔ ꯆꯤꯡꯗꯝꯅꯁꯤ꯫ ꯃꯌꯥꯝ ꯄꯨꯟꯅ ꯃꯤꯠ ꯎꯏꯁꯤꯟꯃꯤꯟꯅꯁꯤ꯫ ꯌꯥꯎꯏ꯫ ꯍꯨꯔꯥꯟꯕꯅ ꯍꯥꯏꯖꯕꯗ ꯈ꯭ꯔꯤꯁꯇꯅ ꯀꯟꯕꯤꯔꯦ, ꯏꯁꯣꯔꯒ ꯇꯥꯏꯅꯕꯤꯔꯦ, ꯃꯄꯥꯛ ꯂꯣꯏꯅ ꯀꯣꯛꯂꯦ ꯍꯥꯏꯅ ꯁꯤ ꯑꯣꯏꯅ ꯐꯣꯡꯗꯣꯛꯆꯔꯒꯦ꯫ ꯏꯁꯣꯔꯒꯤ ꯅꯨꯡꯁꯤꯕ ꯑꯗꯨ ꯍꯥꯏꯉꯝ ꯏꯉꯝꯕ ꯂꯩꯇꯦꯗ꯫ ꯋꯥꯡꯂꯕ ꯅꯣꯡꯊꯛꯁꯨ ꯍꯦꯜꯂꯤ ꯃꯃꯨꯡ ꯅꯣꯂꯨꯛꯇꯁꯨ ꯌꯥꯎꯔꯤ꯫ ꯍꯨꯔꯥꯟꯕꯅ ꯍꯥꯏꯖꯕꯗ ꯈ꯭ꯔꯤꯁꯇꯅ ꯀꯟꯕꯤꯔꯦ꯫ ꯏꯁꯣꯔꯒ ꯇꯥꯏꯅꯍꯟꯕꯤꯔꯦ꯫ ꯃꯍꯥꯎꯁꯨ ꯈꯣꯏꯗꯥꯖꯕ ꯐꯪꯒꯅꯤ꯫ ꯑꯗꯨꯒ ꯑꯩꯅ ꯈꯜꯂꯤꯁꯦ, ꯑꯁꯤꯒꯤ ꯃꯐꯝꯗ ꯈ꯭ꯔꯤꯁꯃꯥꯁ ꯃꯇꯝꯅꯤ ꯍꯥꯏꯅ ꯂꯥꯛꯄꯁꯤꯗ, ꯆꯥꯛ ꯆꯥꯅꯕꯒꯤ ꯈꯛꯇ ꯂꯥꯛꯄ ꯅꯠꯂꯝꯃꯣꯏꯀꯣ꯫ ꯏꯁꯣꯔꯒꯤ ꯋꯥꯄꯥꯎ ꯇꯥꯅꯤꯡꯕ, ꯈꯧꯔꯥꯡꯕꯒꯤ ꯃꯔꯝꯗꯁꯨ ꯂꯥꯛꯄ ꯌꯥꯏ꯫ ꯑꯗꯣ ꯑꯩꯈꯣꯏ ꯍꯟꯗꯛ ꯍꯧꯖꯤꯛ ꯆꯔꯆ ꯃꯅꯨꯡꯗ ꯂꯩꯔꯤꯉꯩꯗꯗꯤ ꯑꯩꯈꯣꯏ ꯄꯨꯛꯅꯤꯡꯁꯦ ꯏꯁꯣꯔꯒꯤ ꯔꯣꯝꯗ ꯊꯝꯁꯤ ꯀꯣ꯫ ꯑꯇꯣꯞꯄ ꯋꯥꯈꯜ ꯈꯟꯗꯕꯤꯗ ꯏꯁꯣꯔꯒꯤ ꯔꯣꯝꯗ ꯋꯥꯈꯜ ꯊꯝꯁꯤ ꯍꯥꯏꯅ ꯑꯩꯅ ꯍꯥꯏꯖꯅꯤꯡꯉꯤ ꯑꯍꯥꯟꯕꯗ꯫ ꯑꯗꯨꯒ ꯑꯩꯈꯣꯏ ꯃꯌꯥꯝ ꯂꯦꯞꯈꯠꯂꯁꯤ ꯑꯩꯅ ꯍꯥꯏꯔꯒ ꯄ꯭ꯔꯚꯨꯒꯤ ꯃꯤꯡ ꯊꯥꯒꯠꯂꯁꯤ ꯍꯥꯏꯔꯒ ꯃꯌꯥꯝꯅ ꯍꯥꯂꯦꯂꯨꯌꯥ ꯍꯥꯏꯅ ꯑꯃꯨꯛꯇꯪ ꯏꯁꯣꯔꯕꯨ ꯊꯥꯒꯠꯅꯕꯒꯤ ꯂꯥꯎꯊꯣꯛꯃꯤꯟꯅꯁꯤꯀꯣ꯫ ꯁꯕꯥꯏ ꯀꯟꯗꯤꯉꯒ꯫ ꯃꯊꯪꯗ ꯀꯣꯕꯤꯇꯥ ꯃꯅꯥꯛꯇ ꯐꯝꯃꯤꯕ ꯅꯨꯄꯤ ꯃꯆꯥꯁꯤ ꯃꯃꯤꯡꯁꯦ ꯑꯩ ꯅꯤꯡꯁꯤꯡꯕ ꯉꯝꯗ꯭ꯔꯦ꯫ ꯀꯔꯤꯕ? ꯄ꯭ꯔꯦꯃꯤꯇꯥ꯫ ꯄ꯭ꯔꯦꯃꯤꯇꯥ, ꯂꯥꯛꯄꯤꯁꯅꯨ꯫ ꯃꯊꯪꯗ ꯑꯩꯈꯣꯏ ꯆꯤꯡꯗꯣꯡ ꯃꯆꯥꯗꯒꯤ ꯂꯦꯡꯕꯤꯔꯛꯂꯤꯕ ꯌꯦꯡꯉꯣ ꯅꯁꯛ꯫ ꯚꯤꯗꯤꯑꯣ, ꯚꯤꯗꯤꯑꯣ꯫ ꯀꯥꯏꯅꯣ ꯑꯃ ꯎꯗ꯭ꯔꯦ꯫ ꯐꯣꯇꯣ ꯀꯥꯞꯃꯤꯟꯅꯁꯤꯀꯣ꯫ ꯁꯂꯥꯝꯀꯣ꯫ ꯑꯂꯤꯅꯥ꯫ ꯆꯦ꯫ ꯍꯥꯏ ꯇꯧꯔꯣ꯫ Happy Christmas. Happy Christmas, ꯅꯨꯡꯁꯤꯕꯤ꯫ ꯃꯌꯥꯝ ꯑꯩꯈꯣꯏ ꯈ꯭ꯔꯤꯁꯃꯥꯁꯀꯤ ꯌꯥꯝ ꯅꯨꯡꯉꯥꯏꯔꯦ ꯉꯁꯤ꯫ ꯅꯨꯡꯉꯥꯏꯕ꯭ꯔꯥ? ꯅꯨꯡꯉꯥꯏ, ꯅꯨꯡꯉꯥꯏ꯫ ꯆꯥꯛ ꯃꯌꯥꯝ ꯆꯥꯁꯤꯀꯣ꯫ ꯆꯥꯛ ꯃꯌꯥꯝ ꯆꯥꯁꯤꯀꯣ꯫ ꯑꯩꯈꯣꯏ ꯆꯤꯆꯦꯅ꯫ ꯆꯤꯆꯦ, ꯑꯩꯈꯣꯏ ꯆꯤꯆꯦꯅꯤ ꯃꯌꯥꯝ꯫ ꯁꯤꯒꯤ ꯃꯊꯦꯜꯁꯤꯗ ꯂꯩꯔꯦ꯫ ꯁꯤꯒ ꯉꯥ ꯊꯣꯡꯕ꯫ ꯁꯤ ꯀꯩꯅꯣ, ꯆꯤꯆꯦ? ꯁꯤ ꯑꯉꯧꯕꯅꯤꯀꯣ? ꯀꯩꯅꯣꯗꯣ꯫ ꯃꯔꯤꯟꯈꯥ ꯑꯉꯧꯕ꯫ ꯃꯔꯤꯟꯈꯥ ꯑꯉꯧꯕ꯫ ꯃꯌꯥꯝꯁꯤꯗ ꯁꯂꯥꯗ ꯂꯩꯔꯦ꯫ ꯁꯤꯗꯅ ꯍꯋꯥꯏ ꯖꯦꯂꯤ, ꯉꯥ ꯃꯀꯣꯛ ꯍꯥꯞꯄꯒ ꯊꯣꯡꯕ꯫ ꯁꯤꯗ ꯁꯥ ꯊꯣꯡꯕ ꯂꯩꯌꯦ꯫ ꯑꯗꯨꯝ ꯁꯥ ꯆꯥꯕ ꯃꯤꯒꯤ꯫ ꯁꯥ ꯆꯥꯕ ꯃꯤꯒꯤꯅꯦ꯫ ꯁꯤꯒꯅ ꯁꯥ ꯊꯣꯡꯕ ꯂꯩꯔꯦ꯫ ꯁꯥ ꯆꯥꯕ ꯃꯤꯒꯤ꯫ ꯁꯥ ꯆꯥꯕ ꯃꯤꯒꯤ꯫ ꯍꯥꯏ ꯃꯅꯤ ꯇꯧꯔꯣꯅ ꯀꯩꯅꯣꯅꯦ꯫ ꯍꯥꯏ꯫ ꯃꯌꯥꯝ ꯁꯔꯨꯛ ꯌꯥꯃꯤꯟꯅꯁꯦ꯫ ꯈ꯭ꯔꯤꯁꯃꯥꯁꯀꯤ꯫ ꯈ꯭ꯔꯤꯁꯃꯥꯁꯀꯤ꯫ ꯁꯤ 30 ꯈꯛ ꯇꯧꯔꯦ꯫ ꯍꯣꯏ, ꯍꯣꯏ꯫ ꯑꯣ, ꯁꯤ ꯎꯠꯍꯧꯗ꯭ꯔꯦ꯫ ꯁꯤꯒ ꯏꯔꯣꯟꯕ ꯂꯩꯔꯦ꯫ ꯍꯥꯎ! ꯎꯔꯤ ꯑꯥꯂꯨ ꯏꯔꯣꯟꯕ꯫ ꯀꯅꯥꯗ ꯎꯔꯤꯅꯣ? ꯚꯤꯗꯤꯑꯣ ꯀꯥꯞꯄꯤꯅꯦ꯫ ꯂꯥꯎꯔꯣ ꯅꯪꯅ ꯑꯗꯨꯗꯤ꯫ ꯆꯤꯀꯤ ꯆꯤꯀꯤ꯫ ꯃꯌꯥꯝ, ꯁꯤꯒ ꯏꯅꯥꯎꯅꯨꯄꯤ ꯐꯖꯕꯤ ꯂꯩꯔꯦ꯫ ꯃꯥꯁꯨ ꯑꯩꯈꯣꯏ ꯈ꯭ꯔꯤꯁꯃꯥꯁꯀꯤ ꯄ꯭ꯔꯣꯒ꯭ꯔꯥꯝ ꯌꯥꯎꯕ ꯂꯥꯛꯏꯅꯤ꯫ ꯌꯦꯡꯉꯣꯁꯦ ꯃꯁꯛꯁꯦ꯫ ꯍꯥꯏ ꯇꯧꯗ, ꯍꯥꯏꯗꯤ ꯑꯃ ꯍꯥꯏꯌꯨꯗꯅ ꯀꯩꯅꯣ꯫ ꯑꯩꯈꯣꯏ ꯆꯥꯛ ꯆꯥꯅꯅꯕꯒꯤ ꯇꯧꯔꯤ꯫ ꯏꯃꯥꯏ꯫ ꯃꯌꯥꯝ ꯃꯌꯥꯝ ꯁꯤꯗꯅ ꯆꯥꯛ ꯌꯦꯟꯕ ꯍꯧꯔꯦ꯫ ꯃꯥꯏ ꯃꯥꯏꯒꯤ ꯑꯄꯥꯝ ꯑꯄꯥꯝꯕ ꯂꯧꯅꯔꯒ ꯆꯥꯅꯔꯅꯤ꯫ ꯑꯩꯈꯣꯏ ꯆꯨꯅꯨ ꯂꯥꯛꯑꯦ ꯅꯝꯃꯒ꯫ ꯍꯧꯖꯤꯛ ꯆꯥꯛ ꯆꯥꯅꯔꯅꯤ꯫ ꯁꯤꯒ ꯂꯩꯔꯦ ꯃꯊꯦꯜ ꯁꯨꯔꯦ꯫ ꯁꯤꯒ ꯌꯦꯟ ꯊꯣꯡꯕ ꯂꯩꯔꯦ, ꯉꯥ ꯊꯣꯡꯕ, ꯑꯃꯦꯠꯄꯤ, ꯁꯂꯥꯗꯁꯨ ꯂꯩꯔꯦ, ꯃꯔꯤꯟꯈꯥ ꯉꯧꯕ ꯑꯃ ꯂꯩꯔꯦ ꯃꯌꯥꯝ꯫ ꯁꯤꯒ ꯅꯨꯡꯁꯥ ꯖꯥꯏ ꯖꯥꯏꯅ ꯆꯥꯔꯒꯦ꯫ ꯉꯁꯤ ꯏꯁꯣꯔꯅ ꯇꯝꯕ꯫ ꯑꯗꯩ ꯍꯋꯥꯏ ꯂꯩꯔꯦ꯫ ꯁꯤꯒ ꯂꯩꯔꯦ ꯍꯋꯥꯏ꯫ ꯁꯤꯒ ꯏꯁꯤꯡ ꯂꯩꯔꯦ꯫ ꯍꯥꯎꯕ꯭ꯔꯥ? ꯍꯧꯖꯤꯛ ꯆꯥꯈꯤꯒꯦ ꯃꯌꯥꯝ꯫ ꯃꯌꯥꯝ ꯁꯣꯝꯗꯁꯨ ꯀꯀꯥ ꯍꯣꯏ ꯃꯌꯥꯝ ꯑꯃ ꯆꯥꯅꯈ꯭ꯔꯦ꯫ ꯆꯥꯛ ꯂꯦꯝꯕꯁꯤꯗ ꯁꯤ ꯕꯥꯇꯤꯟꯗ ꯍꯥꯞꯄꯨꯀꯣ꯫ ꯅ, ꯆꯥꯛ ꯂꯦꯝꯃꯗꯤ ꯁꯤꯗ ꯕꯥꯇꯤꯟꯗ ꯍꯥꯞꯆꯤꯜꯂꯒ ꯁꯤꯗ ꯀꯩꯅꯣꯗꯣ, ꯄꯨꯈꯝꯗꯣ ꯑꯥꯗ, ꯑꯗꯨ ꯑꯥꯗ ꯕꯣꯔꯥꯗꯣ꯫ ꯃꯌꯥꯝ ꯍꯧꯖꯤꯛ ꯆꯥꯕ ꯂꯣꯏꯔꯦ, ꯑꯩꯈꯣꯏ ꯍꯜꯂꯦ꯫ ꯌꯦꯡꯉꯁꯦ꯫ ꯏꯟꯖꯥꯡ ꯍꯥꯎꯕ꯭ꯔꯥ? ꯉꯁꯤ ꯏꯟꯖꯥꯡ ꯃꯊꯦꯜ ꯌꯥꯝ ꯍꯥꯎꯈ꯭ꯔꯦ꯫ ꯄ꯭ꯔꯣꯒ꯭ꯔꯥꯝꯁꯨ ꯂꯣꯏꯔꯦ ꯃꯌꯥꯝ, ꯑꯗꯨꯒ ꯑꯩꯈꯣꯏ ꯍꯧꯖꯤꯛ ꯍꯜꯂꯦ꯫ ꯍꯣꯔꯦꯟ ꯊꯥꯗꯣꯔꯛꯑꯅꯤ꯫ ꯍꯣꯔꯦꯟ ꯊꯥꯗꯣꯔꯛꯑꯅꯤ, ꯌꯦꯡꯕꯤꯔꯣ ꯃꯌꯥꯝ꯫ ꯌꯦꯡꯉꯅꯤ, ꯂꯥꯏꯛ ꯇꯧꯔꯅꯤ꯫ ꯁꯕꯁꯀ꯭ꯔꯥꯏꯕ ꯇꯧꯔꯅꯤ ꯑꯅꯧꯕꯅ, ꯅꯠꯇ꯭ꯔꯥ? ꯑꯩꯈꯣꯏ ꯍꯜꯂꯦ ꯍꯧꯖꯤꯛ ꯃꯌꯥꯝ꯫ ꯏꯟꯖꯥꯡꯁꯨ ꯌꯥꯝꯅ ꯍꯥꯎꯈ꯭ꯔꯦ꯫ ꯏꯟꯖꯥꯡ ꯍꯥꯎꯕ꯭ꯔꯣ? ꯈꯣꯡꯗ꯭ꯔꯨꯝꯁꯦ ꯅꯝꯃꯨꯅꯦ, ꯈꯣꯡꯗ꯭ꯔꯨꯝꯁꯦ ꯅꯝꯃꯨꯅꯦ꯫ ꯀꯣꯝꯒꯁꯦ, ꯉꯥꯀꯣꯝꯒꯁꯦ ꯅꯝꯒꯦ, ꯅꯝꯒꯦ, ꯉꯥꯏꯈꯣ, ꯕꯦꯛ ꯀꯦꯃꯦꯔꯥꯗꯩ꯫ ꯃꯌꯥꯝ ꯑꯩꯈꯣꯏ ꯆꯠꯄꯒꯤ ꯉꯁꯤꯒꯤ ꯀꯥꯡꯕꯨ꯫ ꯁꯦ ꯌꯥꯝ ꯐꯖꯔꯤꯅꯦ ꯎꯄꯥꯝꯕꯤꯁꯤꯒ꯫ ꯑꯩꯈꯣꯏ ꯍꯧꯖꯤꯛ ꯍꯜꯂꯦ꯫ ꯈ꯭ꯔꯤꯁꯃꯥꯁꯀꯤ ꯄ꯭ꯔꯣꯒ꯭ꯔꯥꯝ ꯉꯥꯏꯍꯥꯛ ꯌꯥꯎꯊꯣꯛꯎꯔꯦ, ꯑꯗꯒꯤ ꯍꯜꯂꯦ ꯃꯌꯥꯝ꯫ ꯁꯤꯒ ꯃꯣꯏ ꯃꯔꯥꯀ ꯌꯥꯝ ꯊꯥꯅꯔꯤ ꯉꯁꯥꯏꯄꯨꯔ ꯂꯧꯕꯨꯛ ꯃꯌꯥꯏꯁꯤꯒ꯫ ꯎꯐꯨꯟꯅ ꯂꯣꯏꯔꯦ꯫ ꯗꯣꯆꯥ, ꯍꯣ ꯗꯣꯆꯥ, ꯅꯦꯇꯣꯟ ꯍꯣꯏ ꯆꯪꯉꯨꯁꯤꯔꯥ? ꯁꯨꯝ꯫ ꯅꯦꯇꯣꯟ ꯍꯥꯏꯗꯤ ꯀꯅꯥ? ꯑꯣ, ꯑꯣ꯫ ꯀꯩꯅꯣ? ꯑꯦꯅꯥ ꯌꯦꯡꯉꯛꯏꯁꯦ ꯌꯦꯡꯉꯨ꯫ ꯁꯤꯗꯅ ꯑꯩꯈꯣꯏ ꯃꯃꯥꯡꯗ ꯗꯣꯆꯥ ꯍꯣꯏ ꯃꯌꯥꯝ ꯆꯠꯂꯤ꯫ ꯃꯅꯤꯡꯗꯅ ꯅꯃꯥ ꯍꯣꯏ ꯂꯥꯛꯏ꯫ ꯁꯤꯗꯅ ꯂꯩꯁꯥꯕꯤ ꯑꯅꯤ ꯂꯩꯔꯦ, ꯐꯖꯕꯤ꯫ ꯁ꯭ꯋꯥꯏꯁꯦ ꯈꯔ ꯃꯝꯃꯦꯀꯣ ꯃꯌꯥꯝ꯫ ꯀꯩꯅꯣ ꯍꯥꯏꯗꯤ ꯃꯣꯏꯒꯤ ꯁ꯭ꯋꯥꯏꯁꯦ ꯋꯥꯈꯣꯡ ꯀꯩꯅꯣꯅꯦ꯫ ꯃꯌꯥꯝ ꯍꯧꯖꯤꯛ ꯍꯜꯂꯛꯑꯦ꯫ ꯁꯝꯁꯦ ꯆꯣꯠꯂꯦꯅ ꯊꯥꯗꯣꯛꯑꯦ꯫ ꯁꯝ ꯅꯥꯒ ꯏꯐꯥ ꯐꯥꯉꯩ꯫ ꯍꯜꯂꯛꯑꯦ ꯃꯌꯥꯝ꯫ ꯑꯩꯈꯣꯏ ꯊꯣꯡꯒꯥꯟ ꯌꯧꯔꯦ꯫ ꯀ꯭ꯋꯥꯁꯨ ꯅꯥꯀꯟ ꯑꯃꯗ ꯀꯟꯅ ꯍꯥꯞꯄꯤ꯫ ꯅꯥꯀꯟ ꯑꯃꯗ ꯊꯝꯃꯤꯅꯤ ꯋꯥ ꯉꯥꯡꯕꯩꯗꯃꯛꯇ꯫ ꯀ꯭ꯋꯥ ꯈꯔ ꯆꯥꯔ ꯂꯥꯛꯑꯦ꯫ ꯌꯦꯟ ꯊꯣꯡꯕ ꯆꯥꯕꯅꯤꯅ ꯃꯌꯥꯝ ꯀ꯭ꯋꯥ ꯆꯥꯗ꯭ꯔꯗꯤ ꯅꯨꯡꯉꯥꯏꯇꯦꯕ꯫ ꯑꯗꯨ ꯃꯆꯤꯟ ꯆꯠꯂꯦ꯫ ꯅꯃ ꯃꯅꯤꯡꯗ ꯃꯣꯏ꯫ ꯌꯨꯝ ꯌꯧꯔꯛꯇꯣꯔꯦ ꯃꯌꯥꯝ꯫ ꯌꯨꯝ ꯌꯧꯗꯣꯔꯦ꯫ ꯑꯗꯣ ꯃꯌꯥꯝ, ꯉꯁꯥꯏꯒꯤ ꯒꯤꯐꯇꯣ ꯁꯤꯅꯤ, ꯌꯥꯝ ꯐꯖꯔꯝꯃꯦ꯫ ꯀꯣꯐꯤ ꯀꯞꯁꯦꯀꯣ, ꯀꯂꯔꯁꯨ ꯌꯥꯝ ꯐꯖꯔꯝꯃꯦ꯫ ꯑꯗꯣ ꯃꯌꯥꯝꯗ ꯑꯩꯅ ꯌꯦꯡꯍꯜꯂꯛꯄꯅꯦ ꯌꯨꯝ ꯌꯧꯔꯒ꯫ ꯑꯗꯣ ꯃꯌꯥꯝ, ꯉꯁꯤꯒꯤ ꯚꯤꯗꯤꯑꯣꯁꯦꯀꯣ, ꯑꯩꯅ ꯁꯨꯝ ꯉꯥꯏꯍꯥꯛ ꯀꯣꯏꯔꯨꯕꯒꯤꯀꯣ, ꯈ꯭ꯔꯤꯁꯃꯥꯁ ꯄ꯭ꯔꯣꯒ꯭ꯔꯥꯝ ꯌꯦꯡꯉꯨꯕꯒꯤ, ꯑꯗꯣ ꯃꯌꯥꯝꯗ ꯁꯨꯝ ꯁꯤꯌꯔ ꯇꯧꯔꯛꯄꯅꯤ꯫ ꯃꯌꯥꯝ ꯂꯥꯟꯅ ꯈꯟꯕꯤꯒꯅꯨꯀꯣ ꯃꯌꯥꯝ꯫ ꯑꯗꯣ ꯑꯩꯒꯤ ꯚ꯭ꯂꯣꯒꯁꯦ ꯉꯁꯤꯒꯤ ꯑꯣꯏꯅ ꯁ꯭ꯋꯥꯏꯗ ꯂꯣꯏꯁꯤꯜꯂꯒꯦ ꯃꯌꯥꯝ꯫ ꯅꯦꯛꯁ ꯚꯤꯗꯤꯑꯣꯗ ꯊꯦꯡꯅꯔꯁꯤ꯫ ꯕꯥꯏ ꯕꯥꯏ꯫